ꯐꯤꯗꯕꯦꯛ ꯆꯦꯅꯦꯜꯅ ꯇꯥꯕꯤꯔꯤꯕꯁꯤꯡꯕꯨ ꯇꯔꯥꯝꯅ ꯑꯣꯛꯁꯤꯟꯖꯕꯒ ꯂꯣꯏꯅꯅ ꯉꯁꯤ ꯅꯕꯦꯝꯕꯔꯒꯤ ꯇꯥꯡ 26, ꯏꯪ ꯀꯨꯝꯖꯥ 2021, ꯏꯔꯥꯏ ꯅꯨꯃꯤꯠꯀꯤ ꯈꯣꯝꯖꯤꯟꯕ ꯄꯥꯎ ꯂꯧꯕꯤꯔꯁꯤ꯫ ꯑꯟꯇꯥꯔꯛꯇꯤꯀꯥꯒꯤ ꯕꯔꯐ ꯃꯊꯛꯇ ꯏꯍꯥꯟ ꯍꯥꯟꯅ ꯑꯦꯌꯔꯕꯁ A340 flight landing ꯇꯧꯈ꯭ꯔꯦ꯫ ꯇꯨꯔꯤꯁ ꯁꯦꯛꯇꯔꯗ ꯊꯕꯛ ꯇꯧꯕ ꯀꯝꯄꯅꯤ ꯑꯃꯅ ꯑꯦꯌꯔꯕꯁ A340ꯕꯨ ꯇꯦꯛꯇ ꯀꯥꯏꯗꯅ ꯂꯦꯟꯗꯤꯡ ꯇꯧꯕꯒꯤ ꯑꯅꯧꯕ ꯏꯇꯤꯍꯥꯁ ꯑꯃ ꯁꯦꯝꯈ꯭ꯔꯦ꯫ ꯍꯥꯏ ꯐ꯭ꯂꯥꯏ ꯃꯤꯡꯊꯣꯟꯕ ꯑꯦꯚꯤꯌꯦꯁꯟ ꯀꯝꯄꯅꯤ ꯑꯃꯅ ꯄꯨꯝꯅꯃꯛ ꯔꯦꯁꯄꯣꯟꯁꯤꯕꯤꯂꯤꯇꯤ ꯂꯧꯈꯤ ꯍꯥꯏꯔꯤ꯫ UAEꯒꯤ ꯑꯍꯃꯗ ꯅꯥꯁꯤꯔ ꯑꯜ ꯔꯥꯏꯁꯤꯅ ꯏꯟꯇꯔꯄꯣꯜꯒꯤ ꯆꯤꯐ ꯑꯣꯏꯔꯒꯅꯤ꯫ ꯁꯒꯣꯜꯁꯦꯟ ꯅꯨꯃꯤꯠꯇ ꯇꯨꯔꯀꯤꯒꯤ ꯏꯁꯇꯥꯟꯕꯨꯜꯗ ꯏꯟꯇꯔꯄꯣꯜꯒꯤ ꯃꯦꯝꯕꯔ 140ꯒꯤ ꯃꯤꯐꯝ ꯑꯃꯗ ꯑꯍꯃꯗ ꯑꯜ ꯅꯥꯁꯤꯔ ꯔꯥꯏꯁꯤꯕꯨ ꯏꯟꯇꯔꯄꯣꯜꯒꯤ ꯄ꯭ꯔꯦꯁꯤꯗꯦꯟꯠ ꯑꯣꯏꯅꯁꯨ ꯈꯟꯈꯤ꯫ ꯃꯍꯥꯛꯅ ꯆꯦꯛ ꯔꯤꯄꯕ꯭ꯂꯤꯛꯀꯤ ꯀꯔꯅꯦꯜ ꯁꯦꯀ꯭ꯔꯥ ꯍꯥꯔꯕꯦꯟꯀꯣꯋꯥꯕꯨ ꯃꯥꯏꯊꯤꯕ ꯄꯤꯈꯤ꯫ ꯎꯠꯇꯔ ꯄ꯭ꯔꯗꯦꯁꯇ ꯅꯦꯁꯅꯦꯜ ꯐꯦꯃꯤꯂꯤ ꯍꯦꯜꯊ ꯁꯔꯚꯦꯒꯤ ꯔꯤꯄꯣꯔꯠ ꯃꯇꯨꯡ ꯏꯟꯅ ꯄꯣꯄꯨꯂꯦꯁꯟ ꯀꯟꯇ꯭ꯔꯣꯜꯒꯤꯗꯃꯛ ꯐꯦꯃꯤꯂꯤ ꯄ꯭ꯂꯥꯅꯤꯡꯒꯤ ꯗꯔꯀꯥꯔ ꯂꯩ ꯍꯥꯏꯅ ꯖꯣꯒꯤ ꯁꯔꯀꯥꯔꯅ ꯂꯥꯎꯊꯣꯛꯈ꯭ꯔꯦ꯫ ꯑꯉꯥꯡ ꯑꯅꯤꯗꯒꯤ ꯍꯦꯟꯕ ꯃꯃꯥ ꯃꯄꯥꯁꯤꯡꯅ ꯄꯟꯆꯥꯌꯠꯀꯤ ꯏꯂꯦꯛꯁꯟꯗ ꯃꯤꯔꯦꯞ ꯑꯣꯏꯕꯒꯤ ꯑꯌꯥꯕꯁꯨ ꯄꯤꯔꯣꯏ ꯍꯥꯏꯔꯤ꯫ ꯎꯠꯇꯔ ꯄ꯭ꯔꯗꯦꯁꯀꯤ ꯑꯣꯄꯣꯖꯤꯁꯟ ꯄꯥꯔꯇꯤꯅ ꯋꯥꯐꯝ ꯑꯁꯤꯕꯨ ꯌꯥꯅꯤꯡꯗꯕ ꯐꯣꯡꯗꯣꯛꯈꯤ꯫ ꯍꯧꯖꯤꯛ ꯆꯠꯊꯔꯤꯕ ꯃꯅꯤꯄꯨꯔꯒꯤ ꯅꯦꯁꯅꯦꯜ ꯍꯥꯏꯋꯦꯒꯤ ꯏꯀꯣꯅꯣꯃꯤꯛ ꯕ꯭ꯂꯣꯀꯦꯠꯅ ꯃꯔꯝ ꯑꯣꯏꯗꯨꯅ ꯃꯅꯤꯄꯨꯔꯗ ꯊꯥꯎ ꯄꯨꯁꯤꯜꯂꯛꯄ ꯂꯦꯞꯈꯤꯕꯒ ꯊꯥꯎꯒꯤ ꯑꯋꯥꯕ ꯃꯥꯌꯣꯛꯅꯕ ꯌꯥꯅ ꯂꯩꯔꯤ꯫ ꯆꯩꯔꯛꯁꯤꯗ ꯀꯪꯒ꯭ꯔꯦꯁꯀꯤ MLA Khumukcham ꯖꯌꯀꯤꯁꯟꯅ ꯏꯀꯣꯅꯣꯃꯤꯛ ꯕ꯭ꯂꯣꯀꯦꯠꯀꯤ ꯃꯇꯥꯡꯗ ꯄꯥꯔꯇꯤ ꯄꯨꯝꯅꯃꯛꯀꯤ ꯑꯣꯏꯕ ꯃꯤꯐꯝ ꯄꯥꯡꯊꯣꯛꯇꯨꯅ ꯈꯟꯅꯔꯒ ꯃꯔꯤ ꯂꯩꯅꯕ ꯋꯥꯔꯦꯞꯁꯤꯡ ꯂꯧꯅꯕ ꯗꯤꯃꯥꯟ ꯇꯧꯈ꯭ꯔꯦ꯫ ꯍꯧꯖꯤꯛ ꯆꯠꯊꯔꯤꯕ ꯅꯥꯒꯥꯒꯤ ꯁꯥꯟꯇꯤꯒꯤ ꯋꯥꯔꯤꯒ ꯃꯔꯤ ꯂꯩꯅꯅ ꯅꯥꯒꯥꯂꯦꯟ ꯑꯃꯁꯨꯡ ꯑꯁꯥꯝꯒꯤ ꯆꯤꯐ ꯃꯤꯅꯤꯁꯇꯔꯁꯤꯡꯅ ꯑꯊꯨꯕ ꯃꯇꯝꯗ ꯀꯦꯟꯗ꯭ꯔꯒꯤ ꯍꯣꯝ ꯃꯤꯅꯤꯁꯇꯔ ꯑꯃꯤꯠ ꯁꯥꯍꯒ ꯎꯅꯒꯗꯧꯔꯤ꯫ ꯃꯅꯤꯄꯨꯔꯒꯤ ꯅꯣꯡꯆꯨꯞ ꯊꯣꯡ ꯑꯣꯏꯔꯤꯕ ꯖꯤꯔꯤꯕꯥꯝꯗ ꯅꯣꯡꯁꯥꯕ ꯁꯅꯥꯊꯣꯡ ꯁꯪꯒꯥꯕꯒꯤ ꯊꯧꯔꯝꯗ ꯖꯤꯔꯤꯕꯥꯝꯒꯤ ꯂꯣꯀꯦꯜ MLA ꯌꯥꯎꯍꯟꯈꯤꯗꯕ ꯑꯁꯤ ꯂꯥꯏꯕꯛ ꯊꯤꯕꯅꯤ ꯍꯥꯏꯅ MLA MD ꯑꯁꯥꯕꯨꯗꯤꯟꯒꯤ ꯅꯣꯃꯤꯅꯤ ꯑꯣꯏꯔꯤꯕ M ꯄ꯭ꯔꯣꯃꯦꯟꯅ ꯐꯣꯡꯗꯣꯛꯈ꯭ꯔꯦ꯫ ꯖꯤꯔꯤꯕꯥꯝꯒꯤ ꯁꯣꯅꯥꯄꯨꯔꯗ ꯂꯩꯕ ꯁꯗꯚꯥꯕꯅꯥ ꯃꯥꯟꯗꯞꯇ ꯄꯥꯎꯃꯤꯁꯤꯡꯒ ꯎꯅꯕꯗ M ꯄ꯭ꯔꯣꯃꯦꯟꯅ ꯍꯥꯏ, ꯃꯅꯤꯄꯨꯔꯒꯤ ꯆꯤꯐ ꯃꯤꯅꯤꯁꯇꯔꯅ ꯖꯤꯔꯤꯕꯥꯝꯗ ꯒꯣ ꯇꯨ ꯚꯤꯂꯦꯖ 2.0 ꯌꯥꯎꯕ ꯂꯥꯛꯄꯗ ꯃꯅꯤꯄꯨꯔꯒꯤ ꯅꯣꯡꯆꯨꯞ ꯊꯪꯕ ꯒꯦꯠ ꯅꯣꯡꯁꯥꯕ, ꯁꯅꯥꯊꯣꯡ ꯁꯪꯒꯥꯔꯝꯕꯁꯤ ꯂꯥꯏꯕꯛ ꯐꯕꯅꯤ꯫ ꯃꯁꯤꯒꯤꯗꯃꯛ ꯖꯤꯔꯤꯒꯤ ꯃꯤꯌꯥꯝꯅ ꯉꯝꯈꯩ ꯂꯩꯇꯅ ꯊꯥꯒꯠꯂꯤ ꯍꯥꯏꯈꯤ꯫ ꯊꯤꯡꯖꯤꯜꯂꯨꯔꯕ ꯏꯟꯇꯔꯅꯦꯁꯅꯦꯜ ꯐ꯭ꯂꯥꯏꯠꯁꯤꯡ ꯑꯃꯨꯛ ꯍꯟꯅ ꯄꯥꯏꯔꯒꯅꯤ꯫ ꯀꯣꯔꯣꯅꯥꯅ ꯃꯔꯝ ꯑꯣꯏꯗꯨꯅ ꯆꯍꯤ 2ꯃꯨꯛ ꯊꯤꯡꯂꯨꯔꯕ ꯃꯇꯨꯡꯗ ꯐꯤꯔꯦꯞ ꯑꯁꯤ ꯑꯃꯨꯛ ꯍꯟꯅ ꯂꯧꯔꯛꯄꯅꯤ꯫ ꯀꯦꯟꯗ꯭ꯔ ꯁꯔꯀꯥꯔꯅ ꯂꯥꯏꯔꯕ ꯏꯃꯨꯡꯁꯤꯡꯗ ꯄꯤꯕ ꯆꯦꯡ ꯀꯦꯖꯤ ꯃꯤꯀꯣꯛꯀꯤ ꯆꯦꯡ ꯀꯦꯖꯤ 5 ꯂꯥꯛꯂꯤꯕ ꯏꯪ ꯀꯨꯝꯖꯥ 2022ꯒꯤ ꯃꯥꯔꯆ ꯐꯥꯎꯕ ꯄꯤꯒꯅꯤ ꯍꯥꯏꯅ ꯁꯔꯀꯥꯔꯒꯤ ꯆꯦꯔꯣꯜ ꯑꯃꯅ ꯈꯪꯍꯜꯂꯛꯂꯤ꯫ ꯆꯍꯤ 2 ꯍꯖ ꯌꯥꯇ꯭ꯔꯤꯁꯤꯡ ꯊꯤꯡꯖꯤꯜꯂꯨꯔꯕ ꯃꯇꯨꯡ ꯑꯃꯨꯛ ꯍꯟꯅ ꯍꯖ ꯆꯠꯄ ꯌꯥꯔꯒꯅꯤ, ꯑꯗꯨꯕꯨ ꯆꯪꯒꯗꯕ ꯁꯦꯟꯐꯝꯗꯤ ꯍꯥꯟꯅꯗꯒꯤ ꯌꯥꯝꯅ ꯍꯦꯜꯂꯒꯅꯤ ꯍꯥꯏꯔꯤ꯫ 3,35,000ꯗꯒꯤꯅ 4,65,000 ꯐꯥꯎꯕ ꯆꯪꯂꯕ ꯌꯥꯏ ꯍꯥꯏꯅ ꯍꯖ ꯀꯃꯤꯇꯤꯒꯤ ꯆꯦꯔꯣꯜ ꯑꯃꯅ ꯈꯪꯍꯜꯂꯛꯂꯤ꯫ ꯑꯆꯧꯕ ꯁꯦꯟꯐꯝ ꯆꯥꯟꯗꯥ ꯑꯣꯏꯅ ꯈꯥꯏꯔꯒ ꯁꯪꯁꯊꯥ ꯆꯂꯥꯏꯕꯒꯤ ꯆꯠꯅꯕꯤꯒꯤ ꯃꯥꯌꯣꯛꯇ ꯑꯁꯥꯝ ꯂꯩꯉꯥꯛꯅ ꯈꯣꯡꯖꯪ ꯆꯪꯁꯤꯟꯈ꯭ꯔꯦ꯫ ꯇꯥꯏ ꯑꯁꯥꯝ ꯖꯨꯕ ꯄꯔꯤꯁꯠꯀꯤ ꯃꯤꯍꯨꯠ ꯑꯅꯤ ꯆꯥꯟꯗꯥ ꯈꯥꯏꯕ ꯂꯥꯛꯄꯗ ꯄꯨꯂꯤꯁꯅ ꯐꯥꯖꯤꯟꯈ꯭ꯔꯦ꯫ ꯃꯐꯝ ꯃꯐꯝꯗ ꯆꯠꯇꯨꯅ ꯗꯤꯃꯥꯟ ꯇꯧꯔꯒ ꯀꯤꯍꯟꯗꯨꯅ ꯁꯦꯟꯈꯥꯏ ꯂꯧꯈꯠꯂꯝꯕ ꯊꯤꯡꯅꯕ ꯑꯁꯥꯝ ꯂꯩꯉꯥꯛꯅ ꯈꯣꯡꯖꯪ ꯑꯁꯤ ꯆꯪꯁꯤꯜꯂꯛꯄꯅꯤ꯫ ꯊꯧꯗꯣꯛ ꯑꯁꯤꯒ ꯃꯔꯤ ꯂꯩꯅꯅ ꯉꯔꯥꯡꯗꯒꯤ ꯇꯤꯟꯁꯨꯀꯤꯌꯥ ꯑꯃꯁꯨꯡ ꯗꯤꯕ꯭ꯔꯨꯒꯔ ꯄꯨꯂꯤꯁꯅ ꯃꯣꯕꯥꯏꯜ ꯅꯝꯕꯔ ꯇꯔꯦꯠ ꯊꯥꯗꯣꯛꯇꯨꯅ ꯃꯤꯌꯥꯝꯗ ꯆꯥꯟꯗꯥ ꯂꯥꯛꯄꯗ ꯗꯤꯃꯥꯟ ꯑꯃꯁꯨꯡ ꯀꯤꯍꯟꯕ ꯂꯩꯔꯕꯗꯤ ꯈꯪꯍꯜꯂꯛꯅꯕ ꯍꯥꯏꯔꯛꯈ꯭ꯔꯦ꯫ Directorate of Vigilance and Anti Corruption ꯑꯃꯁꯨꯡ ꯀꯣꯀ꯭ꯔꯥꯖꯥꯔ ꯗꯤꯁꯇ꯭ꯔꯤꯛ ꯄꯨꯂꯤꯁꯀ ꯄꯨꯟꯅ ꯀꯝꯄ꯭ꯂꯦꯟ ꯑꯃ ꯐꯪꯕꯗꯒꯤ ꯁꯥꯖꯦꯟꯗ ꯂꯩꯗꯨꯅ ꯂꯨꯄꯥ 20,000 ꯂꯧꯒꯅꯤ ꯇꯧꯔꯝꯕ ꯚꯦꯇꯤꯅꯔꯤ ꯗꯦꯄꯨꯇꯤ ꯗꯥꯏꯔꯦꯛꯇꯔ ꯗꯥꯛꯇꯔ ꯑꯔꯨꯞꯖꯣꯇꯤ ꯚꯨꯏꯌꯥꯕꯨ ꯁꯪ ꯁꯪꯅ ꯃꯤꯠꯃꯥꯡꯗꯒꯤ ꯐꯥꯒꯠꯈ꯭ꯔꯦ꯫ ꯏꯪ ꯀꯨꯝꯖꯥ 1992ꯗꯒꯤ ꯉꯁꯤ ꯐꯥꯎꯕꯗ ꯑꯁꯥꯝ ꯄꯨꯂꯤꯁꯀꯤ ꯈꯨꯠꯇ ꯆꯥꯎꯔꯥꯛꯅ ꯀꯦꯁ 40,000 ꯄꯟꯗꯨꯅ ꯂꯩꯔꯤ꯫ ꯑꯁꯤꯒꯤ ꯃꯅꯨꯡꯗ ꯀꯦꯁ 16,000ꯃꯨꯛꯅ ꯀꯦꯁ ꯗꯥꯏꯔꯤ ꯐꯪꯗꯗꯨꯅ ꯂꯩꯔꯤ꯫ ꯍꯥꯏꯔꯤꯕ ꯄꯦꯟꯗꯤꯡ ꯀꯦꯁꯁꯤꯡ ꯑꯁꯤ ꯃꯥꯔꯆ 31, 2022ꯒꯤ ꯃꯅꯨꯡꯗ ꯂꯣꯏꯁꯤꯟꯅꯕ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃꯥꯅ ꯌꯥꯊꯪ ꯄꯤꯈ꯭ꯔꯦ꯫ ꯄꯨꯂꯤꯁ ꯑꯦꯗꯃꯤꯅꯤꯁꯇ꯭ꯔꯦꯁꯟ, ꯂꯣ ꯑꯦꯟ ꯑꯣꯔꯗꯔꯅꯆꯤꯡꯕ ꯔꯤꯚ꯭ꯌꯨ ꯃꯤꯇꯤꯡ ꯑꯃꯗ ꯆꯤꯐ ꯃꯤꯅꯤꯁꯇꯔꯅ ꯃꯈꯥ ꯇꯥꯅ ꯀꯦꯁ ꯗꯥꯏꯔꯤ ꯃꯥꯡꯈ꯭ꯔꯕꯁꯤꯡ ꯑꯗꯨ ꯄꯣꯊꯥꯈ꯭ꯔꯕ ꯄꯨꯂꯤꯁ ꯑꯣꯐꯤꯁꯥꯔꯁꯤꯡꯒ ꯇꯥꯟꯅꯗꯨꯅ ꯂꯣꯏꯁꯤꯟꯅꯕꯁꯨ ꯍꯥꯏꯈꯤ꯫ ꯕꯔꯥꯛ ꯇꯝꯄꯥꯛꯇ ꯏꯅꯧ ꯅꯧꯅ ꯕꯦꯡꯒꯂꯤ ꯑꯃꯁꯨꯡ ꯑꯁꯥꯃꯤꯁ ꯂꯣꯟꯒꯤ ꯆꯌꯦꯠꯅꯔꯛꯂꯤ꯫ ꯀꯣꯚꯤꯗ ꯚꯦꯛꯁꯤꯅꯦꯁꯟꯒꯤ ꯄꯥꯎꯖꯦꯜ ꯌꯥꯎꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯐꯣꯇꯣꯒ ꯀꯣꯟꯅꯕ ꯍꯣꯔꯗꯤꯡ ꯑꯃ ꯑꯁꯥꯃꯤꯁ ꯂꯣꯟꯗ ꯏꯗꯨꯅ ꯃꯦꯍꯔꯄꯨꯔ ꯄꯦꯇ꯭ꯔꯣꯜ ꯄꯝꯞꯇ ꯊꯥꯡꯒꯠꯇꯨꯅ ꯂꯩꯔꯤ꯫ ꯍꯥꯏꯔꯤꯕ ꯍꯣꯔꯗꯤꯡ ꯑꯁꯤꯕꯨ ꯄꯨꯡ 48ꯒꯤ ꯃꯅꯨꯡꯗ ꯂꯧꯊꯣꯛꯎ ꯍꯥꯏꯗꯨꯅ ꯕꯔꯥꯛ ꯗꯦꯃꯣꯀ꯭ꯔꯦꯇꯤꯛ ꯐ꯭ꯔꯣꯟꯠꯀꯤ ꯄ꯭ꯔꯁꯤꯗꯦꯟꯠ ꯄ꯭ꯔꯗꯤꯞ ꯗꯠꯇ ꯔꯥꯏꯅ ꯂꯩꯉꯥꯛꯇ ꯑꯜꯇꯤꯃꯦꯇꯝ ꯄꯤꯔꯛꯈ꯭ꯔꯦ꯫ ꯀ꯭ꯂꯥꯁ 11ꯗ ꯃꯤꯡ ꯆꯟꯅꯕꯒꯤꯗꯃꯛ ꯑꯁꯥꯝ ꯍꯥꯌꯔ ꯁꯦꯀꯦꯟꯗꯔꯤ ꯑꯦꯗꯨꯀꯦꯁꯟ ꯀꯥꯎꯟꯁꯤꯜꯅ ꯈꯔꯅꯤꯒꯤ ꯑꯣꯏꯕ ꯗꯔꯄꯟ ꯄꯣꯔꯇꯦꯜꯗ ꯑꯃꯨꯛ ꯍꯟꯅ ꯍꯥꯡꯗꯣꯛꯈ꯭ꯔꯦ꯫ ꯇꯣꯉꯥꯟ ꯇꯣꯉꯥꯟꯕ ꯁ꯭ꯀꯨꯜ ꯀꯣꯂꯦꯖ ꯈꯔꯗ ꯑꯍꯥꯡꯕ ꯁꯤꯠ ꯈꯔ ꯄꯨꯊꯣꯛꯂꯗꯨꯅ ꯀꯥꯎꯟꯁꯤꯜꯅ ꯑꯦꯗꯃꯤꯁꯟ ꯋꯦꯕ ꯄꯣꯔꯇꯦꯜ ꯑꯁꯤ ꯑꯃꯨꯛ ꯍꯟꯅ ꯍꯥꯡꯗꯣꯛꯄꯅꯤ꯫ ꯂꯥꯛꯂꯤꯕ UPꯒꯤ ꯏꯂꯦꯛꯁꯟꯗ ꯇ꯭ꯔꯤꯅꯃꯨꯜ ꯀꯣꯡꯒ꯭ꯔꯦꯁ, ꯑꯥꯝ ꯑꯥꯗꯃꯤ ꯄꯥꯔꯇꯤ ꯑꯃꯁꯨꯡ ꯏꯟꯗꯤꯌꯟ ꯅꯦꯁꯅꯦꯜ ꯀꯣꯡꯒ꯭ꯔꯦꯁ ꯗꯜ ꯑꯍꯨꯝꯃꯛ ꯆꯨꯡꯁꯤꯟꯅꯒꯗꯧꯔꯤ꯫ ꯗꯜ ꯑꯍꯨꯝꯁꯤꯒꯤ ꯂꯨꯆꯤꯡꯕꯁꯤꯡꯅ ꯀꯨꯞꯅ ꯈꯟꯅ ꯅꯩꯅꯕ ꯍꯧꯈ꯭ꯔꯦ꯫ UPꯗ BJPꯒꯤ ꯀꯔꯤ ꯃꯔꯥꯏꯕꯛ ꯑꯣꯏꯒꯅꯤ ꯍꯥꯏꯕꯁꯤ ꯈꯟꯅꯕ ꯍꯧꯔꯛꯂꯤ꯫ ꯁꯥꯟꯅꯕꯨꯡꯒꯤ ꯄꯥꯎ꯫ ꯏꯟꯗꯤꯌꯟ ꯁꯨꯄꯔ ꯂꯤꯒꯀꯤ ꯉꯔꯥꯡ ꯁꯥꯟꯅꯈꯤꯕ ꯃꯦꯆꯇ ꯑꯣꯔꯤꯁꯥ FCꯅ ꯕꯦꯡꯒꯂꯨꯔꯨ FCꯕꯨ 3-0ꯗ ꯃꯥꯏꯊꯤꯕ ꯄꯤꯈ꯭ꯔꯦ꯫ ꯑꯣꯔꯤꯁꯥꯗ ꯁꯥꯟꯅꯔꯤꯕ ꯖꯨꯅꯤꯌꯔ ꯋꯥꯔꯜ ꯍꯣꯀꯤ ꯀꯞꯇ ꯏꯟꯗꯤꯌꯥꯒꯤ ꯇꯤꯝ ꯃꯥꯏꯊꯤꯈ꯭ꯔꯦ꯫ ꯐ꯭ꯔꯥꯟꯁꯅ ꯒꯣꯜ 5 ꯑꯗꯨꯒ ꯏꯟꯗꯤꯌꯥꯅ ꯒꯣꯜ 4 ꯆꯟꯈꯤ꯫ ꯏꯟꯗꯤꯌꯥꯒꯤ ꯇꯤꯝꯕꯨ ꯀ꯭ꯋꯥꯔꯇꯔ ꯐꯥꯏꯅꯦꯜꯗ ꯆꯪꯕꯒꯤꯗꯃꯛ ꯂꯦꯝꯍꯧꯔꯤꯕ ꯃꯦꯆ ꯑꯅꯤꯃꯛ ꯉꯝꯕ ꯃꯊꯧ ꯇꯥꯏ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛꯀ ꯍꯟꯅ ꯏꯀꯥꯏ ꯈꯨꯝꯅꯖꯔꯤ ꯑꯃꯁꯨꯡ ꯆꯦꯅꯦꯜ ꯑꯁꯤꯕꯨ ꯂꯥꯏꯛ, ꯁꯦꯌꯔ ꯑꯃꯗꯤ ꯁꯕꯁꯀ꯭ꯔꯥꯏꯕ ꯇꯧꯕꯤꯌꯨ꯫